ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯂꯤꯛꯂꯨ ꯋꯥꯔꯤꯗꯨꯒꯤ 9ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤ꯫ ꯂꯩꯁꯅꯥ ꯃꯌꯨꯝꯒꯤ ꯀꯨꯞꯅꯣꯝꯁꯤꯡ ꯑꯗꯨ ꯂꯣꯏꯁꯤꯟꯗꯨꯅ ꯃꯊꯟꯗ ꯋꯥꯈꯜ ꯈꯟꯖꯩ꯫ ꯑꯩꯉꯣꯟꯗ ꯂꯩꯔꯤꯕ ꯇꯔꯦꯠ ꯁꯦꯟꯖꯥ ꯈꯔ ꯑꯁꯤꯅ ꯇꯔꯥ ꯀꯩꯊꯦꯜ ꯀꯥꯗꯨꯅ ꯃꯨꯒꯥ ꯂꯪꯕꯨ ꯂꯩꯔꯨꯔꯒ ꯄꯥꯂꯦꯝꯒꯤ ꯃꯜꯂꯕ ꯌꯣꯡꯈꯥꯝ ꯑꯁꯤꯗ ꯆꯔꯩ ꯐꯤꯕꯨ ꯁꯥꯔꯒꯦ꯫ ꯃꯁꯤꯅꯁꯨ ꯐꯔꯅꯤ꯫ ꯑꯩꯅ ꯅꯨꯃꯤꯠ ꯈꯨꯗꯤꯡ ꯌꯨꯝ ꯑꯁꯤ ꯊꯥꯗꯣꯛꯂꯝ ꯄꯥꯠꯇ ꯀꯨꯝ ꯂꯦꯝꯂꯩ ꯉꯥꯔꯝ ꯇꯥꯟꯕꯒꯤ ꯃꯍꯨꯠꯇ ꯃꯣꯡꯕ ꯏꯔꯥꯟ ꯌꯥꯏꯁꯤꯗ ꯂꯦꯡꯗꯨꯅ ꯑꯁꯨꯃꯛ ꯂꯩꯔꯒ ꯁꯤꯂꯝ ꯁꯤꯟꯊꯥ ꯑꯁꯤꯕꯨ ꯄꯥꯡꯕꯅ ꯍꯦꯟꯅ ꯐꯔꯒꯅꯤ꯫ ꯉꯥ ꯐꯥꯕꯗꯨ ꯑꯩ ꯆꯠꯂꯔꯣꯏꯒꯦ꯫ ꯏꯅꯦ ꯊꯣꯏꯅꯨꯗꯁꯨ ꯌꯥꯅꯕ ꯍꯥꯏꯅꯔꯒꯦ꯫ ꯂꯩꯁꯅꯥ ꯅꯨꯃꯤꯗꯥꯡꯒꯤ ꯇꯔꯥ ꯑꯗꯨ ꯊꯣꯡꯅꯕ ꯊꯧꯔꯥꯡꯏ꯫ ꯇꯥꯟꯖꯥꯗꯨꯗ ꯃꯅꯦ ꯊꯣꯏꯅꯨ ꯑꯗꯨꯁꯨ ꯃꯁꯨ ꯅꯨꯄꯥ ꯊꯣꯏꯕꯕꯨ ꯄꯨꯗꯨꯅ ꯂꯩꯁꯅꯥꯒꯤ ꯃꯅꯥꯛꯇ ꯂꯥꯛꯏ꯫ ꯆꯥꯛꯈꯨꯝ ꯑꯗꯨꯗ ꯐꯝꯊꯩ꯫ ꯊꯣꯏꯅꯨ ꯃꯃꯤꯠ ꯑꯗꯨꯅ ꯌꯨꯝꯌꯥꯏ ꯀꯥꯗ ꯂꯩꯍꯧꯕ ꯎꯇꯣꯡ, ꯅꯥꯆꯩ, ꯇꯔꯦꯡꯅꯆꯤꯡꯕꯗꯨ ꯎꯔꯛꯏ꯫ ꯂꯩꯁꯅꯥꯕꯨ ꯌꯦꯡꯅ ꯍꯥꯏꯔꯛꯏ, "ꯂꯩꯁꯅꯥ, ꯀꯅꯥꯒꯤ ꯐꯤ ꯁꯥꯕꯒꯤ ꯃꯄꯣꯠ ꯃꯆꯩꯅꯣ ꯑꯁꯤꯗ ꯂꯩꯍꯧꯔꯤꯕꯁꯤꯕꯣ?" ꯂꯩꯁꯅꯥꯅ, "ꯏꯅꯦ, ꯑꯋꯥꯡꯒꯤ ꯏꯅꯦ ꯁꯛꯍꯦꯟꯕꯤ ꯍꯣꯏꯗꯒꯤ ꯑꯩꯅ ꯂꯧꯔꯨꯕꯅꯤ꯫ ꯂꯣꯛꯃꯥꯡ ꯑꯗꯨꯗ ꯊꯣꯛꯈ꯭ꯔꯤꯕ ꯊꯧꯗꯣꯛ ꯑꯗꯨꯅ ꯂꯦꯝꯂꯩ ꯉꯥꯔꯝ ꯇꯥꯜꯂꯕꯁꯨ ꯅꯨꯡꯉꯥꯏꯇ꯭ꯔꯦ꯫ ꯁꯤꯟꯐꯝ ꯑꯗꯨ ꯂꯦꯞꯂꯒꯦꯅꯁꯨ ꯈꯜꯂꯤ꯫ ꯑꯗꯨꯅ ꯃꯇꯝ ꯈꯔꯗꯤ ꯆꯔꯩ ꯐꯤ ꯑꯁꯤ ꯑꯣꯏꯅ ꯌꯨꯝꯗ ꯂꯦꯡꯗꯨꯅ ꯂꯩꯔꯒ ꯁꯥꯔꯒꯦ ꯈꯜꯂꯤ꯫" ꯊꯣꯏꯅꯨꯅ, "ꯑꯗꯨꯁꯨ ꯐꯩ꯫ ꯑꯩꯅ ꯍꯥꯏꯒꯦ ꯈꯟꯗꯨꯅ ꯂꯥꯛꯂꯤꯕ ꯋꯥꯗꯨꯒꯁꯨ ꯌꯥꯝꯅ ꯆꯥꯟꯅꯔꯦ꯫ ꯏꯃꯧ ꯃꯦꯝꯊꯣꯏ ꯑꯁꯤꯅ ꯅꯣꯡꯃ ꯅꯣꯡꯃꯒꯤ ꯃꯀꯨꯝ ꯃꯊꯥ ꯁꯨꯖꯤꯜꯂꯛꯄꯅꯤ꯫ ꯑꯩꯁꯨ ꯀꯩꯊꯦꯜ ꯀꯥꯗꯨꯅ ꯂꯩꯊꯣꯛꯄꯗꯨ ꯅꯨꯡꯉꯥꯏꯇ꯭ꯔꯤ꯫ ꯃꯥꯁꯨ ꯃꯁꯥꯗꯨꯁꯨ ꯏꯅꯨꯡ ꯅꯨꯡꯉꯥꯏꯇꯦ ꯍꯥꯏꯔꯤ꯫ ꯃꯍꯥꯛꯀꯤ ꯃꯇꯦꯡ ꯄꯥꯡꯕ ꯑꯣꯏꯅ ꯃꯇꯝ ꯈꯔꯗꯤ ꯑꯩꯁꯨ ꯀꯩꯊꯦꯜ ꯀꯥꯔꯔꯣꯏꯒꯦ ꯈꯜꯂꯤ꯫ ꯈꯪꯗꯦ, ꯃꯤ ꯌꯥꯝꯗꯕ ꯏꯃꯨꯡ ꯍꯥꯏꯕꯁꯤ ꯑꯁꯤ ꯉꯥꯛꯇꯅꯤ꯫" ꯂꯩꯁꯅꯥꯅ, "ꯏꯅꯦ, ꯑꯗꯨꯒꯤꯗꯤ ꯑꯩꯁꯨ ꯉꯝꯂꯤꯕ ꯃꯈꯩ ꯃꯇꯦꯡ ꯄꯥꯡꯒꯅꯤꯗ꯫" ꯊꯣꯏꯅꯨꯅ, "ꯍꯥ, ꯑꯗꯨꯅ ꯑꯣꯏꯔꯦ, ꯑꯗꯨꯅ ꯑꯃ ꯑꯣꯏꯈ꯭ꯔꯦ꯫ ꯋꯥ ꯑꯃꯅ꯫" ꯂꯩꯁꯅꯥꯅ, "ꯀꯔꯤ ꯋꯥꯅꯣ ꯏꯅꯦ?" "ꯅꯪ ꯅꯊꯟꯗ ꯂꯩꯕꯁꯤꯗ ꯍꯥꯏꯕ ꯉꯝꯗ꯭ꯔꯦꯅꯦꯍꯦ꯫ ꯑꯩꯈꯣꯏꯗ ꯄꯨꯟꯅ ꯅꯕꯨꯡ ꯈꯣꯏ ꯅꯅꯝꯃ ꯈꯣꯏꯒ ꯂꯩꯃꯤꯟꯅꯔꯁꯤ ꯍꯥꯏꯕꯁꯨ ꯅꯪꯅ ꯍꯦꯛ ꯌꯥꯗꯦ꯫" ꯂꯩꯁꯅꯥꯅ, "ꯑꯗꯨꯔꯣ ꯏꯅꯦ ꯍꯥꯏꯒꯅꯤ ꯍꯥꯏꯕꯗꯣ? ꯃꯗꯨꯒꯤꯗꯤ ꯊꯣꯏꯅ ꯈꯟꯖꯤꯟꯕꯤꯒꯅꯨ꯫ ꯑꯩꯒꯤ ꯌꯨꯝ ꯑꯁꯤꯗ ꯑꯗꯨꯃꯛ ꯂꯦꯡꯗꯅ ꯂꯩꯖꯒꯦ꯫" ꯊꯣꯏꯅꯨꯅ, "ꯃꯗꯨꯒꯤ ꯅꯠꯇꯦꯅꯦ ꯅꯪꯕꯣ꯫ ꯍꯟꯗꯛ ꯈꯨꯜꯒꯤ ꯃꯤꯁꯤꯡꯁꯤꯅ ꯅꯤꯟꯐꯨ ꯅꯤꯟꯐꯨ ꯌꯥꯝꯅ ꯇꯣꯏꯅ ꯉꯥꯡꯅꯈꯠꯂꯛꯏ꯫ ꯁꯑꯣꯡ ꯁꯥꯗꯥ ꯆꯨꯝꯗꯕ, ꯐꯤꯕꯝ ꯃꯨꯔꯇꯤ ꯆꯥꯗꯕ, ꯃꯨꯁꯨꯛ ꯃꯨꯕ ꯇꯤꯟꯃꯨ ꯂꯥꯏꯃꯨ ꯈꯔ ꯌꯦꯅꯈꯥ ꯂꯨꯈꯥ ꯁꯣꯔꯣꯛ ꯂꯝꯖꯥꯎ ꯂꯝꯍꯥꯡꯗ ꯆꯠꯂꯤ, ꯃꯊꯤ ꯐꯣꯡꯉꯤ ꯍꯥꯏꯅꯦ꯫ ꯇꯁꯦꯡꯅ ꯍꯛꯊꯦꯡꯅꯔꯨꯕ ꯃꯤꯁꯨ ꯌꯥꯎꯔꯕ ꯃꯥꯜꯂꯤ꯫ ꯃꯈꯣꯏꯅ ꯇꯝꯕꯅꯤ꯫ ꯍꯣꯏ, ꯁꯤꯟꯕꯨꯡꯕꯨ ꯑꯣꯏꯔꯦ ꯐꯔꯦ, ꯇꯁꯦꯡꯅꯕꯨ ꯑꯣꯏꯔꯦ ꯐꯔꯦ, ꯐꯖꯅ ꯆꯦꯛꯁꯤꯟꯅ ꯂꯩꯅꯕ ꯅꯪꯕꯨ ꯈꯪꯍꯜꯂꯤꯕꯅꯤ꯫ ꯀꯔꯤꯁꯨ ꯀꯤꯕ ꯇꯧꯒꯅꯨꯀꯣ꯫" ꯃꯅꯦ ꯊꯣꯏꯅꯨꯒꯤ ꯋꯥ ꯑꯗꯨ ꯇꯥꯕꯗ ꯂꯩꯁꯅꯥ ꯁꯥꯃꯨ ꯍꯛꯆꯥꯡꯗ ꯁ꯭ꯋꯥꯏ ꯂꯥꯎꯈꯤꯕ ꯈꯪꯍꯧꯗꯦ꯫ ꯃꯃꯥꯡ ꯊꯛꯇ ꯎꯈꯤꯕ ꯊꯣꯛꯈꯤꯕ ꯊꯧꯗꯣꯛꯁꯤꯡ ꯑꯗꯨ ꯋꯥꯈꯜꯗꯨꯅ ꯑꯗꯨꯃꯛ ꯈꯪꯅꯤꯡ ꯅꯤꯡꯁꯤꯡꯉꯝꯃꯤ꯫ ꯑꯀꯤꯕ ꯄꯨꯝꯕꯗꯨ ꯃꯥ ꯀꯅꯥꯗꯁꯨ ꯍꯥꯏꯗꯣꯛꯂꯨꯗꯦ, ꯂꯣꯠꯇꯨꯅ ꯑꯗꯨꯃꯛ ꯊꯝꯃꯤ꯫ ꯂꯩꯁꯅꯥꯅ, "ꯏꯅꯦ, ꯀꯔꯤꯒꯤ ꯀꯤꯔꯨꯗꯣꯏꯅꯣ? ꯃꯈꯣꯏꯁꯨ ꯃꯈꯣꯏꯒꯤ ꯇꯥꯏꯕꯪꯗ ꯂꯩꯖꯕꯅꯤ꯫ ꯅꯨꯃꯤꯗꯥꯡ ꯍꯥꯏꯕꯁꯤꯗꯤ ꯃꯈꯣꯏꯒꯤ ꯇꯥꯏꯕꯪꯅꯤ꯫ ꯑꯗꯨꯒꯤ ꯃꯊꯛꯇ ꯃꯆꯤꯜ ꯃꯦꯟꯕ ꯉꯝꯗꯕꯁꯤꯡꯅ ꯄꯪꯍꯥꯏꯗ ꯍꯥꯏꯕ, ꯄꯪꯁꯛꯇ ꯁꯛꯄ ꯇꯧꯕ ꯑꯣꯏꯔꯝꯕꯁꯨ ꯃꯌꯥꯏ꯫ ꯆꯔꯣꯠ ꯍꯥꯕꯨꯡꯅ ꯂꯥꯏ ꯁꯥꯏ ꯍꯥꯏꯗꯨꯅꯤ꯫" ꯊꯣꯏꯅꯨꯅ, "ꯍꯣ, ꯑꯃꯕꯨ ꯑꯣꯏꯔꯦ, ꯑꯃꯕꯨ ꯑꯣꯏꯔꯦ, ꯐꯔꯦ꯫ ꯐꯖꯅ ꯂꯩꯌꯨ ꯅꯪꯁꯨ꯫ ꯊꯣꯏꯕ, ꯑꯩꯈꯣꯏꯅꯤꯁꯨ ꯑꯃꯨꯛ ꯆꯠꯈ꯭ꯔꯒꯦ꯫" ꯂꯩꯁꯅꯥꯅ, "ꯊꯣꯏꯕ, ꯉꯥꯏꯈꯣꯀꯣ, ꯏꯆꯦ ꯉꯥꯃꯨ ꯄꯨꯊꯣꯔꯛꯀꯦ꯫" ꯑꯁꯤ ꯍꯥꯏꯗꯨꯅ ꯂꯩꯁꯅꯥ ꯉꯁꯥꯏ ꯁꯛꯈꯪꯗꯕꯤ ꯅꯨꯄꯤ ꯑꯗꯨꯅ ꯄꯤꯔꯝꯕ ꯈꯥꯎꯗꯨꯗꯒꯤ ꯀꯕꯣꯛ ꯈꯣꯏꯗꯨꯝ ꯃꯇꯨꯝ ꯑꯃ ꯄꯨꯊꯣꯔꯛꯇꯨꯅ ꯊꯣꯏꯕꯗ ꯄꯤ꯫ ꯊꯣꯏꯕ ꯃꯗꯨꯕꯨ ꯍꯔꯥꯎꯅ ꯂꯧꯗꯨꯅ ꯆꯥꯏ꯫ ꯊꯣꯏꯅꯨ ꯆꯠꯂꯒꯦ ꯍꯥꯏꯗꯨꯅ ꯐꯝꯂꯝꯕꯗꯒꯤ ꯍꯧꯒꯠꯂꯤ꯫ ꯊꯣꯏꯅꯨꯅ, "ꯅꯕꯨꯡ ꯊꯝꯕꯧꯗꯣ ꯍꯌꯦꯡ ꯅꯠꯇ꯭ꯔꯒꯅ ꯍꯪꯆꯤꯠꯇꯤ ꯁꯣꯏꯗꯅ ꯂꯥꯡꯐꯩꯗꯒꯤ ꯊꯨꯡꯂꯔꯒꯅꯤ꯫ ꯃꯍꯥꯛ ꯊꯨꯡꯂꯕꯒ ꯅꯪꯕꯨ ꯇꯔꯥ ꯆꯥꯛ ꯑꯃꯠꯇ ꯄꯤꯖꯒꯦ ꯍꯥꯏꯕꯅꯤ꯫" ꯂꯩꯁꯅꯥꯅ, "ꯀꯔꯤꯒꯤ ꯆꯥꯛꯅꯣ ꯏꯅꯦ? ꯄꯤꯖꯗ꯭ꯔꯕꯁꯨ ꯌꯥꯅꯤ꯫" ꯊꯣꯏꯅꯨꯅ, "ꯍꯥꯏ, ꯑꯩꯅ ꯍꯥꯏꯕ ꯅꯠꯇꯦꯅꯦ, ꯅꯕꯨꯡꯒ ꯅꯅꯝꯃꯒꯅ ꯍꯥꯏꯕꯅꯤ꯫" ꯑꯁꯤ ꯍꯥꯏꯔꯒ ꯊꯣꯏꯅꯨ ꯊꯣꯏꯕꯕꯨ ꯄꯨꯗꯨꯅ ꯃꯄꯥꯜ ꯑꯗꯣꯝꯗ ꯊꯣꯛꯈ꯭ꯔꯦ꯫ ꯃꯌꯨꯝ ꯃꯥꯏꯀꯩ ꯄꯥꯡꯈ꯭ꯔꯦ꯫ ꯂꯩꯁꯅꯥ ꯆꯥꯛꯈꯨꯝꯒꯤ ꯐꯥꯟ ꯃꯆꯥ ꯑꯗꯨꯗ ꯐꯝ ꯅꯨꯃꯤꯗꯥꯡꯒꯤ ꯇꯔꯥ ꯊꯣꯡꯅꯕ ꯑꯦꯟꯁꯥꯡ ꯑꯗꯨ ꯁꯦꯝꯃꯤ꯫ ꯑꯁꯣꯝꯗꯅ ꯋꯥꯏꯅꯨ ꯂꯩꯃꯒꯤ ꯁꯪꯒꯥꯏ ꯂꯝꯌꯥꯏ ꯀꯥ ꯑꯗꯨꯗ ꯐꯛ ꯃꯆꯥ ꯑꯃ ꯊꯥ, ꯃꯗꯨꯗ ꯐꯝ ꯃꯃꯥꯡꯗ ꯄꯣꯠꯂꯝ ꯆꯩꯔꯝ ꯈꯔꯁꯨ ꯊꯝꯃꯤ꯫ ꯋꯥꯏꯅꯨ ꯂꯩꯃ ꯃꯆꯤꯜꯗ ꯃꯊꯟꯇ ꯇꯞꯅ ꯁꯣꯟꯖꯩ꯫ "ꯀꯌꯥꯗꯤ ꯀꯨꯏꯔꯦ ꯑꯩꯅ ꯇꯦꯡꯕꯥꯡꯅꯕ ꯊꯧꯔꯥꯡꯂꯛꯂꯤꯕꯁꯦ, ꯑꯗꯨꯕꯨ ꯄꯥꯛꯅ ꯍꯦꯛꯇꯃꯛ ꯃꯌꯥꯗꯦ꯫ ꯁꯥꯃꯨ ꯍꯛꯆꯥꯡꯁꯤꯗ ꯇꯤꯟꯈꯪꯒꯨꯝꯅ ꯌꯨꯗꯨꯅ ꯊꯤꯟꯗꯨꯅ ꯂꯩꯔꯤꯕꯁꯦ ꯄꯥꯛ ꯍꯦꯛ ꯁꯠꯇꯣꯛꯄ ꯉꯝꯗ꯭ꯔꯦ꯫ ꯑꯗꯨꯕꯨ ꯄꯨꯝꯅꯃꯛ ꯍꯧꯈ꯭ꯔꯦ꯫ ꯍꯧꯖꯤꯛꯇꯤ ꯉꯥꯏꯖꯔꯕ ꯅꯨꯃꯤꯠꯅ ꯉꯁꯤ ꯑꯣꯏꯔꯦ꯫ ꯄꯂꯦꯝ ꯑꯄꯣꯛꯄꯒꯤ ꯂꯃꯟꯕꯨ ꯁꯤꯡꯂꯒꯦ꯫" ꯑꯉꯧꯕ ꯐꯤꯖꯦꯠ ꯑꯃꯅ ꯀꯨꯞꯁꯤꯟꯗꯨꯅ ꯊꯝꯂꯤꯕ ꯆꯐꯨ ꯑꯍꯤꯡꯕꯗꯨ ꯃꯈꯨꯠ ꯑꯗꯨꯅ ꯄꯥꯏꯈꯠꯂꯤ꯫ ꯂꯪꯂꯥꯗꯨ ꯇꯞꯅ ꯀꯤꯁꯤ ꯊꯣꯛꯏ꯫ ꯋꯥꯏꯅꯨ ꯂꯩꯃꯅ, "ꯉꯁꯤ ꯋꯥꯏꯅꯨ ꯑꯩꯅ ꯊꯣꯛꯂꯤꯕ ꯀꯤꯁꯤ ꯑꯁꯤꯅ ꯑꯔꯣꯏꯕꯁꯨ ꯑꯣꯏꯁꯅꯨ꯫ ꯀꯌꯥꯗꯤ ꯀꯨꯏꯔꯦ ꯑꯩꯅ ꯇꯨꯝꯕ ꯃꯆꯦꯠ ꯆꯥꯕ ꯃꯆꯦꯠ ꯋꯥꯔꯛꯂꯤꯕꯁꯦ꯫ ꯉꯁꯤꯒꯤ ꯑꯔꯣꯏꯕ ꯄꯟꯈꯩꯒꯤ ꯂꯩ ꯑꯁꯤꯕꯨ ꯁꯤꯡꯂꯒ ꯅꯨꯡꯉꯥꯏꯅꯕꯨ ꯂꯩꯈ꯭ꯔꯒꯦ꯫" ꯋꯥꯏꯅꯨ ꯂꯩꯃ ꯌꯨꯝꯖꯥꯎ ꯑꯗꯨꯗ ꯃꯃꯥꯡ ꯊꯣꯡ ꯃꯅꯤꯡ ꯊꯣꯡ ꯑꯗꯨ ꯁꯨꯅ ꯆꯦꯠꯅ ꯂꯣꯟꯁꯤꯜꯂꯒ ꯁꯔꯣꯏ ꯐꯠꯇꯕ ꯂꯥꯏ ꯇꯥꯏꯅꯔꯤ꯫ ꯃꯃꯥꯡꯃꯛꯇꯗ ꯃꯩꯔꯥ ꯑꯃꯁꯨ ꯆꯨꯈꯠꯂꯤ꯫ ꯂꯥꯇꯣꯜ ꯑꯃꯗ ꯇꯤꯟꯊ꯭ꯔꯣꯛ ꯇꯤꯟ ꯀꯥꯡ ꯈꯔ ꯑꯃꯁꯨ ꯂꯩꯔꯤ꯫ ꯋꯥꯏꯅꯨ ꯂꯩꯃꯅ, "ꯂꯣꯏꯗꯝ ꯊꯥꯖ ꯀꯌꯥ ꯆꯪꯅ ꯏꯔꯨ ꯏꯌꯦꯡ ꯑꯁꯤ ꯇꯦꯛꯄ ꯃꯈꯩ ꯆꯦꯛꯁꯤꯟꯅ ꯂꯤꯗꯨꯅ ꯑꯃꯠꯇ ꯍꯣꯡꯈꯤꯗꯅꯕ ꯍꯣꯠꯅꯖꯔꯛꯄ ꯏꯉꯥꯒꯤ ꯅꯤꯅꯤ ꯄꯥꯟꯕ ꯊꯥꯡꯖ ꯅꯨꯃꯤꯠ ꯑꯁꯤꯗ ꯊꯋꯥꯏ ꯃꯤꯃꯥꯕꯨ ꯀꯣꯟꯁꯤꯟꯗꯨꯅ ꯊꯝꯂꯤꯕ ꯆꯐꯨ ꯑꯍꯤꯡꯕꯁꯤ ꯌꯥꯀꯥꯏꯔꯕꯅꯤ, ꯊꯨꯒꯥꯏꯔꯕꯅꯤ, ꯅꯪꯒꯤ ꯅꯆꯤꯟꯖꯥꯛꯁꯨ ꯇꯝꯂꯕꯅꯤ꯫" ꯑꯁꯤ ꯍꯥꯏꯔꯒ ꯋꯥꯏꯅꯨ ꯂꯩꯃ ꯊꯧꯗꯣꯡꯅꯨꯡ ꯑꯃꯅ ꯆꯐꯨ ꯑꯗꯨ ꯒꯣꯛ ꯂꯥꯎꯅ ꯊꯣꯝꯃꯒ ꯊꯨꯒꯥꯏ꯫ ꯋꯥꯏꯅꯨ ꯂꯩꯃ ꯏꯉꯛ ꯉꯛꯂꯦ, ꯃꯆꯤꯜꯗ ꯉꯛꯅ ꯁꯣꯟꯖꯩ꯫ ꯋꯥꯏꯅꯨ ꯂꯩꯃꯅ, "ꯑꯦ, ꯂꯦꯝꯂꯩ ꯑꯁꯤꯗꯤ ꯍꯧꯖꯤꯛ ꯐꯥꯎꯕ ꯁꯤꯔꯝꯗ꯭ꯔꯤꯅ, ꯀꯔꯤꯅꯣ ꯇꯧꯔꯤꯕꯁꯤꯕꯣ?" ꯋꯥꯏꯅꯨ ꯂꯩꯃꯒꯤ ꯋꯥꯈꯜꯗ ꯆꯐꯨ ꯃꯅꯨꯡ ꯑꯗꯨꯗ ꯌꯣꯛꯇꯨꯅ ꯍꯥꯞꯇꯨꯅ ꯊꯝꯂꯤꯕ ꯉꯥ ꯑꯗꯣ ꯃꯗꯨꯅ ꯁꯤꯔꯝꯕ ꯊꯣꯛꯂꯕꯗꯤ ꯊꯧꯗꯧ ꯑꯗꯨ ꯃꯥꯏ ꯄꯥꯛꯂꯣꯏꯗꯧꯔꯤꯕꯅꯤ꯫ ꯑꯗꯨꯕꯨ ꯄꯨꯝꯅꯃꯛ ꯇꯥꯏꯑꯣꯟꯅꯔꯤ꯫ ꯑꯣꯟꯅ ꯇꯩꯅꯕ ꯊꯧꯗꯧ ꯑꯗꯨꯕꯨ ꯎꯕꯗ ꯋꯥꯏꯅꯨ ꯂꯩꯃ ꯋꯥꯈꯜ ꯑꯗꯨ ꯆꯃꯝꯅꯩ꯫ ꯋꯥꯏꯅꯨ ꯂꯩꯃꯅ, "ꯀꯔꯤ ꯃꯇꯤꯛ ꯃꯌꯥꯏꯕꯨ ꯁꯤꯖꯤꯟꯅꯗꯨꯅ ꯋꯥꯏꯅꯨ ꯂꯩꯃ ꯑꯩꯅ ꯊꯥꯛꯂꯤꯕ ꯈꯣꯏꯖꯥꯛ ꯑꯁꯤꯗꯒꯤ ꯉꯥꯛꯊꯣꯛꯂꯤꯕ? ꯑꯈꯪ ꯑꯍꯩ ꯁꯣꯏꯗꯅꯃꯛꯀꯤ ꯇꯥꯟꯅꯗꯨꯅ ꯄꯣꯔꯝ ꯑꯁꯤꯕꯨ ꯁꯤꯜꯂꯤꯕ ꯈꯨꯗꯤꯡꯃꯛ ꯑꯁꯤ ꯉꯛꯂꯝꯂꯒꯅꯤ꯫" ꯋꯥꯏꯅꯨ ꯂꯩꯃ ꯈꯨꯗꯛ ꯑꯗꯨꯗ ꯃꯃꯥ ꯁꯛꯄꯤ ꯄꯂꯦꯝ ꯄꯤꯌꯥꯏꯅꯨꯅ ꯍꯥꯏꯔꯝꯈꯤꯕ, ꯇꯥꯛꯂꯝꯈꯤꯕ ꯀꯔꯤꯒꯨꯝꯕ ꯑꯃ ꯅꯤꯡꯁꯤꯡꯅꯕ ꯍꯣꯠꯅꯖꯩ꯫ ꯃꯃꯤꯠ ꯑꯗꯨ ꯁꯦꯖꯦꯟ ꯎꯏꯁꯟ ꯃꯕꯨꯛꯅꯤꯡ ꯆꯪꯅ ꯀꯔꯤ ꯀꯔꯝ ꯇꯧꯕꯅꯣ ꯍꯥꯏꯕꯗꯨ ꯌꯦꯡꯖꯩ꯫ ꯋꯥꯏꯅꯨ ꯂꯩꯃ ꯋꯥꯈꯜ ꯑꯗꯨ ꯆꯔꯥꯡꯅꯩ, ꯇꯧꯐꯝ ꯈꯪꯗꯦ꯫ ꯃꯊꯟꯗ ꯁꯥꯎꯅꯤꯡꯕꯅ ꯂꯣꯏꯔꯦ꯫ ꯃꯃꯥꯡꯗ ꯂꯩꯔꯤꯕ ꯄꯣꯠꯂꯝ ꯆꯩꯔꯝꯁꯤꯡ ꯑꯗꯨ ꯅꯤꯡꯊꯤꯅ ꯂꯣꯏꯁꯤꯜꯂꯒ ꯃꯐꯝ ꯆꯥꯅ ꯊꯝꯈ꯭ꯔꯦ꯫ ꯑꯗꯨꯗ ꯃꯍꯥꯛꯀꯤ ꯇꯣꯞꯅ ꯂꯩꯔꯤꯕ ꯀꯥ ꯑꯗꯨꯗ ꯆꯪꯗꯨꯅ ꯀꯔꯤꯒꯨꯝꯕ ꯑꯃ ꯊꯤꯔꯤ꯫ ꯃꯊꯪꯒꯤ ꯅꯨꯃꯤꯠꯅꯤ꯫ ꯋꯥꯏꯅꯨ ꯂꯩꯃ ꯃꯊꯟꯗ ꯈꯨꯜꯒꯤ ꯄꯟꯗꯣꯟꯗ ꯂꯩꯔꯤꯕ ꯆꯤꯡ ꯃꯅꯥꯛꯀꯤ ꯇꯨꯔꯦꯜ ꯑꯗꯨ ꯇꯝꯅ ꯆꯠꯂꯤ꯫ ꯃꯈꯨꯠꯇ ꯂꯣꯡꯗꯥꯏ ꯑꯃꯁꯨ ꯄꯥꯏꯔꯤ꯫ ꯇꯨꯔꯦꯜ ꯑꯗꯨ ꯌꯧꯔꯗꯨꯅ ꯀꯨꯝꯊꯩ꯫ ꯑꯗꯨꯒ ꯂꯦꯝꯂꯩ ꯉꯥꯃꯨ ꯑꯃꯠꯇ ꯑꯣꯏꯔꯕꯁꯨ ꯐꯥꯅꯕ ꯍꯣꯠꯅꯔꯤ꯫ ꯋꯥꯏꯅꯨ ꯂꯩꯃꯅ, ꯀꯨꯝꯗꯥ ꯃꯥꯒꯤ ꯁꯛꯇꯥꯃꯛꯅꯤ꯫ ꯋꯥꯏꯅꯨ ꯑꯩꯒꯤ ꯊꯧꯁꯤꯜꯅ ꯇꯥꯏꯑꯣꯟꯅꯕꯅꯤ꯫ ꯑꯣꯟꯊꯣꯛꯅ ꯈꯣꯏꯗꯧ ꯁꯥꯎꯅꯤꯡꯈ꯭ꯔꯦꯗ꯫ ꯅꯣꯡ ꯑꯁꯤꯁꯨ ꯇꯥꯗꯕ ꯀꯨꯏꯕꯅ ꯆꯦꯜꯂꯤꯕ ꯌꯥꯡꯕꯤ ꯇꯨꯔꯦꯜ ꯑꯁꯤꯁꯨ ꯏꯃꯥꯏꯁꯤꯁꯨ ꯃꯅꯨꯡ ꯐꯥꯎꯅ ꯎꯔꯦ꯫ ꯍꯣ ꯏꯃꯥ ꯊꯋꯥꯡ ꯂꯩꯃ, ꯅꯪꯕꯨ ꯌꯦꯡꯗꯨꯅ ꯂꯩꯕ ꯉꯝꯂꯤꯕ꯭ꯔꯣ? ꯄꯨꯝꯅꯃꯛ ꯑꯁꯤꯕꯨ ꯂꯥꯏ ꯃꯈꯤꯠ ꯐꯠꯈꯤꯗ꯭ꯔꯦꯗ꯫ ꯋꯥꯏꯅꯨ ꯂꯩꯃ ꯀꯣꯟꯅꯊꯪꯗ ꯂꯦꯝꯂꯩꯉꯥ ꯃꯍꯥꯛꯅ ꯈꯣꯏꯗꯥꯕꯗꯨ ꯐꯥꯔꯗꯨꯅ ꯇꯨꯔꯦꯜ ꯑꯗꯨꯗꯒꯤ ꯀꯥꯈꯠꯂꯛꯏ꯫ ꯍꯜꯂꯛꯄꯒꯤ ꯂꯝꯕꯤꯗ ꯁꯨꯝ ꯂꯥꯛꯄꯅ ꯃꯃꯥꯡꯗ ꯆꯠꯂꯤꯕ ꯄꯥꯈꯪ ꯑꯅꯤꯗꯨꯕꯨ ꯎꯔꯗꯨꯅ ꯃꯈꯣꯜ ꯊꯣꯛꯅ ꯀꯧꯔꯛꯏ ꯋꯥꯏꯅꯨ ꯂꯩꯃꯅ꯫ "ꯍꯣ ꯄꯥꯈꯪꯁꯤꯡ, ꯅꯈꯣꯏꯕꯨ ꯉꯥꯏꯍꯥꯛꯇ ꯉꯥꯏꯈꯣꯅꯦ꯫ ꯑꯣꯟꯊꯣꯛꯅꯁꯨ ꯈꯣꯡꯊꯥꯡ ꯑꯗꯨ ꯊꯨꯅ ꯌꯥꯡꯅ ꯊꯥꯡꯅ ꯆꯠꯂꯤ ꯍꯥꯏ ꯋꯥꯅꯤ꯫" ꯄꯥꯈꯪ ꯑꯅꯤ ꯑꯗꯨ ꯆꯞ ꯂꯦꯞꯄꯤ꯫ ꯃꯃꯥꯏ ꯑꯗꯨ ꯑꯣꯟꯊꯣꯔꯛꯇꯨꯅ ꯅꯨꯄꯤ ꯑꯗꯨꯕꯨ ꯌꯦꯡꯏ꯫ ꯄꯥꯈꯪ ꯑꯃꯅ ꯍꯥꯏꯔꯛꯏ, "ꯑꯩꯈꯣꯏꯕꯨꯔꯣ?" ꯋꯥꯏꯅꯨ ꯂꯩꯃꯅ, "ꯅꯈꯣꯏꯕꯨꯅꯤ, ꯅꯨꯃꯤꯠ ꯆꯞ ꯌꯨꯡꯕꯁꯤꯗ ꯅꯈꯣꯏꯕꯨ ꯀꯗꯥꯏꯗ ꯆꯠꯂꯨꯕꯅꯣ? ꯀꯗꯥꯏ ꯀꯗꯥꯏꯗꯒꯤꯅꯣ ꯅꯈꯣꯏ ꯑꯅꯤꯕꯣ?" ꯄꯥꯈꯪ ꯑꯃꯅ, "ꯊꯕꯛ ꯑꯃꯒꯤ ꯑꯁꯣꯝꯗ ꯆꯠꯂꯨꯕꯅꯤ꯫ ꯑꯩꯒꯤ ꯃꯤꯡꯅ ꯃꯅꯤꯈꯣꯝꯕ, ꯑꯗꯨꯒ ꯏꯇꯥꯎ ꯑꯁꯤꯒꯤꯅ ꯃꯣꯔꯥꯝꯕ꯫ ꯑꯩꯈꯣꯏꯕꯨ ꯀꯧꯕꯕꯨ ꯀꯔꯤ ꯂꯩꯔꯕꯒꯦ?" ꯋꯥꯏꯅꯨ ꯂꯩꯃꯅ, "ꯏꯄꯥꯡ ꯀꯅꯥꯁꯨ ꯌꯥꯎꯗ ꯂꯦꯝꯂꯩ ꯉꯥꯔꯝ ꯇꯥꯜꯂꯨꯕꯗ ꯑꯀꯤ ꯇꯨꯖꯨꯡꯕ ꯐꯥꯎꯔꯛꯇꯨꯅ ꯌꯥꯡꯗꯧ ꯂꯝꯕꯤ ꯑꯁꯤ ꯐꯥꯎꯅ ꯊꯨꯅ ꯌꯥꯡꯅ ꯂꯥꯛꯄꯅꯤꯗꯣ꯫ ꯃꯄꯨ ꯃꯍꯥꯛꯅ ꯆꯥꯟꯕꯤꯗꯨꯅ ꯃꯁꯥ ꯃꯎ ꯐꯕ ꯅꯈꯣꯏ ꯑꯅꯤꯕꯨ ꯊꯦꯡꯅꯍꯜꯂꯤ꯫ ꯆꯥꯅꯤꯡ ꯈꯨꯜ ꯑꯁꯤ ꯐꯥꯎꯕꯗꯤ ꯅꯈꯣꯏꯒꯤ ꯅꯇꯨꯡ ꯏꯟꯅꯍꯧꯒꯦ ꯈꯟ ꯅꯈꯣꯏꯕꯨ ꯀꯧꯕꯅꯤ꯫" ꯃꯅꯤꯈꯣꯝꯕꯅ, "ꯆꯥꯅꯤꯡ ꯈꯨꯜꯗꯒꯤꯅꯤ ꯍꯥꯏꯕ, ꯃꯤꯡꯗꯤ ꯀꯔꯤ ꯀꯧꯕꯤꯕꯒꯦ?" ꯋꯥꯏꯅꯨ ꯂꯩꯃꯅ, "ꯃꯤꯡꯅ ꯋꯥꯏꯅꯨ ꯂꯩꯃ, ꯅꯈꯣꯏꯒꯤꯁꯨ ꯍꯥꯏꯌꯨꯗꯅ꯫" ꯃꯅꯤꯈꯣꯝꯕꯅ, "ꯑꯩꯈꯣꯏꯗꯤ ꯏꯊꯥꯏ ꯄꯣꯛꯄꯤꯗꯒꯤꯅꯤ꯫" ꯋꯥꯏꯅꯨ ꯂꯩꯃ ꯃꯁꯥꯗꯨ ꯏꯊꯛ ꯊꯛꯀꯠ ꯃꯆꯤꯜꯗ ꯁꯣꯜꯂꯤ꯫ ꯋꯥꯏꯅꯨ ꯂꯩꯃꯅ, "ꯏꯊꯥꯏ ꯄꯣꯛꯄꯤꯗꯒꯤꯅꯤ ꯍꯥꯏꯕ, ꯀꯅꯥꯒꯤ ꯃꯆꯥ ꯃꯁꯨꯅꯣ ꯅꯪꯕꯣ?" ꯃꯅꯤꯈꯣꯝꯕꯅ, "ꯏꯅꯦ, ꯃꯗꯨꯗꯤ ꯍꯥꯏꯔꯔꯣꯏ꯫ ꯑꯩꯈꯣꯏꯗꯤ ꯂꯝꯕꯤꯁꯦ ꯑꯁꯣꯝꯗ ꯁꯝꯗꯨꯅ ꯆꯠꯈ꯭ꯔꯒꯦ꯫ ꯏꯅꯦꯁꯨ ꯑꯗꯨꯃꯛ ꯌꯨꯝ ꯌꯧꯅꯕ ꯆꯠꯄꯤꯈ꯭ꯔꯣ꯫" ꯃꯅꯤꯈꯣꯝꯕ ꯃꯣꯔꯥꯝꯕ ꯃꯈꯣꯏ ꯑꯅꯤꯅ ꯅꯨꯄꯤ ꯑꯗꯨꯕꯨ ꯍꯦꯛ ꯎꯕꯗ ꯃꯁꯥꯗ ꯍꯩꯅꯗꯕ ꯑꯀꯤꯕꯗꯤ ꯑꯗꯨꯃꯛ ꯐꯥꯎꯏ꯫ ꯑꯗꯨꯅ ꯀꯨꯏꯅ ꯁꯥꯡꯊꯅ ꯃꯍꯥꯛꯀ ꯋꯥꯔꯤ ꯁꯥꯟꯅꯅꯤꯡꯗ꯭ꯔꯗꯨꯅ ꯑꯇꯣꯞꯄ ꯂꯝꯕꯤ ꯑꯃꯗ ꯆꯠꯈ꯭ꯔꯤꯕꯅꯤ꯫ ꯋꯥꯏꯅꯨ ꯂꯩꯃꯅ ꯅꯤꯄꯥ ꯑꯗꯨꯕꯨ ꯎꯕꯗ ꯃꯁꯥꯗ ꯆꯤꯡꯅꯕ ꯈꯖꯤꯛ ꯄꯣꯛꯆꯩ꯫ ꯋꯥꯏꯅꯨ ꯂꯩꯃꯅ, "ꯄꯥꯈꯪ ꯑꯁꯤꯕꯨ ꯎꯕꯗ ꯑꯩꯒꯤ ꯋꯥꯈꯜ ꯄꯨꯛꯅꯤꯡ ꯑꯁꯤꯗ ꯏꯇꯣꯞ ꯇꯣꯞꯄ ꯃꯃꯤ ꯑꯃ ꯇꯥꯔꯛꯄꯒꯨꯝ ꯇꯧꯔꯤꯕꯁꯤꯕꯨ ꯀꯔꯤꯒꯤꯅꯣ? ꯀꯅꯥꯒꯤ ꯃꯆꯥ ꯃꯁꯨꯕꯨ ꯑꯣꯏꯔꯤꯒꯕ?" ꯋꯥꯏꯅꯨ ꯂꯩꯃ ꯃꯌꯨꯝ ꯑꯗꯨ ꯌꯧꯅꯕ ꯊꯨꯅ ꯌꯥꯡꯅ ꯃꯈꯣꯡ ꯑꯗꯨ ꯊꯥꯡꯗꯨꯅ ꯂꯥꯛꯏ꯫ ꯂꯩꯁꯅꯥ ꯊꯋꯥꯡ ꯀꯩꯊꯦꯜ ꯀꯥꯗꯨꯅ ꯆꯔꯩ ꯅꯝꯈꯥꯡ ꯁꯥꯅꯕ ꯀꯥꯕ꯭ꯔꯪ ꯂꯪ ꯑꯗꯨ ꯂꯩꯔꯨꯔꯦ꯫ ꯍꯧꯖꯤꯛꯅ ꯇꯔꯦꯡ ꯑꯗꯨꯗ ꯂꯪ ꯑꯗꯨꯕꯨ ꯍꯥꯞ ꯂꯪꯆꯥꯛ ꯑꯃ ꯃꯣꯏ ꯊꯥꯞ ꯅꯥꯏꯔꯤ꯫ ꯅꯨꯃꯤꯗꯥꯡꯒꯤ ꯇꯔꯥ ꯆꯥꯛ ꯊꯣꯡꯂꯕ ꯃꯇꯨꯡꯅꯤ꯫ ꯑꯁꯣꯝꯗꯅ ꯑꯃꯥꯏꯕ ꯇꯣꯃꯥꯜꯒꯤ ꯃꯌꯨꯝꯅꯤ꯫ ꯃꯍꯥꯛꯀꯤ ꯇꯣꯞꯅ ꯂꯩꯕ ꯂꯥꯏꯁꯪ ꯑꯗꯨꯗꯅꯤ꯫ ꯑꯗꯨꯉꯩ ꯃꯃꯥ ꯄꯤꯌꯥꯏꯅꯨꯒꯤ ꯁꯦꯕꯣꯛ ꯍꯟꯗꯨꯅ ꯂꯥꯏꯔꯝ ꯇꯤꯂꯝꯒꯤ ꯃꯍꯩ ꯃꯁꯤꯡ ꯇꯝꯖꯍꯧꯈꯤꯕꯅꯤ꯫ ꯃꯃꯥꯅ ꯂꯩꯔꯤꯉꯩꯗ ꯃꯍꯥꯛꯀꯤꯗꯃꯛ ꯇꯣꯞꯅ ꯁꯪꯂꯦꯟ ꯑꯃꯈꯛ ꯃꯊ꯭ꯋꯥꯏ ꯃꯃꯤ ꯍꯥꯞꯇꯨꯅ ꯁꯥꯕꯤꯔꯝꯈꯤ꯫ ꯉꯁꯤꯁꯨ ꯇꯣꯃꯥꯜ ꯁꯪꯂꯦꯟ ꯑꯗꯨꯒꯤ ꯂꯥꯏꯕꯨ ꯏꯔꯥꯠ ꯊꯧꯅꯤꯕꯗꯤ ꯂꯦꯞꯇ꯭ꯔꯤ꯫ ꯐꯠꯇꯕ ꯊꯕꯛ ꯀꯌꯥ, ꯇꯤꯟꯃꯨ ꯂꯥꯏꯃꯨ ꯊꯥꯖꯤꯟꯕ, ꯍꯤꯀꯥꯞ ꯂꯤꯀꯥꯞ ꯇꯧꯕ ꯄꯨꯝꯅꯃꯛ ꯃꯍꯥꯛꯅ ꯂꯥꯠꯂꯤꯕ ꯂꯥꯏ ꯑꯗꯨꯒꯤ ꯃꯇꯦꯡꯗꯒꯤ ꯇꯧꯏ꯫ ꯉꯁꯤꯁꯨ ꯁꯔꯣꯏ ꯐꯠꯇꯕ ꯃꯉꯣꯟꯗꯒꯤ ꯃꯇꯦꯡ ꯄꯥꯡꯕꯤꯅꯕ ꯊꯧꯅꯤ ꯄꯔꯩꯕꯨ ꯆꯦꯜꯂꯛꯏ꯫ ꯇꯣꯃꯥꯜ ꯃꯃꯤꯠ ꯑꯗꯨ ꯎꯏꯁꯟꯅ ꯍꯧꯈ꯭ꯔꯕ ꯄꯨꯟꯁꯤꯒꯤ ꯁꯛꯇꯝ ꯑꯃꯒꯤ ꯃꯪꯂꯥꯟ ꯑꯗꯨꯗ ꯇꯥꯎꯏ꯫ ꯃꯪꯂꯥꯟ ꯑꯗꯨꯗ ꯃꯃꯥ ꯁꯛꯄꯤ ꯄꯤꯌꯥꯏꯅꯨꯅ ꯃꯍꯥꯛꯀꯤ ꯃꯃꯥꯡꯗ ꯐꯝ ꯈꯣꯏꯗꯧ ꯋꯥꯕ ꯄꯥꯎ ꯁꯥꯔꯛꯏ꯫ ꯄꯤꯌꯥꯏꯅꯨꯅ, "ꯑꯗꯨꯉꯩꯒꯤ ꯃꯇꯝꯗ ꯃꯗꯨꯒꯤ ꯃꯃꯥꯡꯊꯛꯇ ꯑꯅꯧꯕꯝ ꯁꯥꯒꯩꯒꯤ ꯏꯪꯈꯣꯜ ꯁꯥꯒꯣꯏꯅꯨꯡꯒꯤ ꯆꯕꯨꯛ ꯋꯥꯏꯗ ꯏꯀꯣꯟ ꯄꯨꯈ꯭ꯔꯤ ꯑꯃꯈꯛ ꯂꯩꯔꯝꯈꯤ꯫ ꯄꯤꯛꯇꯛ ꯆꯦꯡꯇꯛ ꯇꯧꯕ ꯄꯨꯈ꯭ꯔꯤꯅꯤ, ꯃꯇꯤꯛ ꯃꯌꯥꯏ ꯂꯩꯕ ꯏꯀꯣꯟꯅꯤ, ꯌꯨꯝ ꯑꯣꯏꯅꯁꯨ ꯇꯥꯗꯨꯅ ꯂꯩꯔꯝꯈꯤꯗꯦ꯫ ꯃꯇꯝ ꯑꯗꯨꯗ ꯂꯩꯕ ꯄꯣꯟꯆꯦꯡꯕꯤ ꯍꯉꯣꯏꯁꯤꯡꯒꯤ ꯃꯔꯛꯇ ꯑꯃꯒꯤ ꯃꯈꯅꯥꯎ ꯃꯅꯨꯡꯗ ꯃꯅꯤꯌꯥꯏ ꯑꯣꯏꯕꯕꯨ ꯎꯝ ꯂꯣꯠꯇꯨꯅ ꯂꯩꯔꯝꯈꯤ꯫ ꯃꯗꯨꯕꯨ ꯁꯔꯣꯏ ꯀꯌꯥꯅ ꯃꯤꯇꯥ ꯈꯝꯗꯥꯗꯨꯅ ꯃꯈꯣꯏꯒꯤ ꯑꯣꯏꯅꯕ ꯍꯣꯠꯅꯩꯗꯣ꯫ ꯀꯣꯟꯅꯊꯪꯗ ꯁꯔꯣꯏ ꯑꯅꯤꯈꯛꯅ ꯈꯪꯂꯗꯨꯅ ꯄꯣꯟꯆꯦꯡꯕꯤ ꯃꯍꯥꯛꯄꯨ ꯐꯥꯅꯕ ꯍꯣꯠꯅꯈꯤ꯫ ꯀꯣꯟꯅꯊꯪꯗ ꯁꯔꯣꯏ ꯑꯃꯅ ꯌꯥꯏ ꯑꯗꯨ ꯐꯪꯈꯤ꯫ ꯑꯅꯤ ꯑꯗꯨ ꯌꯥꯏ ꯑꯗꯨꯕꯨ ꯃꯤꯇꯥꯟꯅꯔꯗꯨꯅ ꯑꯃꯒ ꯑꯃꯒ ꯃꯔꯩ ꯇꯧꯅꯔꯛꯇꯨꯅ ꯁꯔꯣꯏ ꯑꯅꯤ ꯑꯗꯨ ꯈꯠꯅꯩ꯫ ꯌꯥꯏ ꯑꯗꯨ ꯃꯨꯟꯅꯕ ꯍꯣꯠꯅꯔꯤ꯫ ꯑꯗꯨꯕꯨ ꯌꯥꯏ ꯑꯗꯨ ꯅꯥꯟꯊꯣꯛꯇꯨꯅ ꯏꯔꯣꯜꯅꯨꯡꯗ ꯇꯥꯁꯤꯟꯈꯤ꯫ ꯃꯈꯣꯏ ꯑꯅꯤꯅ ꯏꯀꯣꯟꯗ ꯀꯨꯝꯗꯨꯅ ꯌꯥꯏ ꯑꯗꯨ ꯀꯣꯏꯊꯤ ꯊꯤꯕꯗ ꯑꯗꯨꯃꯛ ꯊꯤꯕ ꯐꯪꯈꯤꯗꯦ꯫" ꯑꯃꯥꯏꯕ ꯇꯣꯃꯥꯜ ꯐꯝꯅ ꯐꯝꯅ ꯋꯥꯔꯤ ꯑꯗꯨꯕꯨ ꯅꯤꯡꯁꯤꯡꯏ꯫ ꯃꯃꯥ ꯁꯛꯄꯤ ꯄꯤꯌꯥꯏꯅꯨꯅ ꯋꯥꯏꯅꯨ ꯂꯩꯃ ꯑꯃꯗꯤ ꯇꯣꯃꯥꯜ ꯃꯁꯥ ꯌꯦꯡꯅ ꯇꯥꯛꯂꯝꯕ ꯂꯤꯔꯝꯕ ꯋꯥꯔꯤꯁꯤꯡ ꯑꯗꯨ ꯀꯥꯎꯗ꯭ꯔꯤ꯫ ꯃꯈꯥ ꯇꯥꯅ ꯅꯤꯡꯁꯤꯡꯖꯩ꯫ ꯄꯤꯌꯥꯏꯅꯨꯅ, "ꯁꯤꯡꯉꯨ ꯂꯥꯏꯒꯤ ꯃꯇꯤꯛ ꯆꯦꯟꯕ ꯌꯥꯏ ꯑꯣꯏꯕꯅꯤ, ꯃꯗꯨꯕꯨ ꯐꯪꯕ ꯄꯨꯟꯁꯤꯗꯤ ꯂꯦꯝꯅꯈꯛ ꯄꯤꯗꯣꯟꯅꯅ ꯃꯥꯡꯂꯣꯏ꯫ ꯌꯥꯏ ꯑꯣꯏꯕꯁꯤꯒꯤ ꯍꯥꯡꯇꯛꯇ ꯊꯧꯗꯣꯛ ꯀꯌꯥ ꯊꯣꯛꯈ꯭ꯔꯦ, ꯋꯥꯔꯤ ꯁꯤꯡꯕꯨꯜ ꯀꯌꯥ ꯑꯃꯁꯨ ꯂꯩꯈ꯭ꯔꯦ, ꯑꯗꯨꯕꯨ ꯑꯔꯦꯝꯕ ꯑꯗꯨꯃꯛ ꯑꯣꯏꯈꯤ꯫ ꯌꯥꯏ ꯑꯗꯣ ꯆꯤꯡꯉꯨ ꯃꯇꯤꯛ ꯆꯦꯜꯂꯕꯁꯨ ꯇꯥꯏꯕꯪ ꯅꯃꯨꯒꯤ ꯁꯔꯣꯏ ꯈꯨꯗꯥꯡ ꯄꯣꯠꯐꯝ ꯃꯃꯤ ꯇꯥꯈ꯭ꯔꯦ꯫ ꯃꯔꯝ ꯑꯁꯤꯅ ꯅꯣꯡꯃ ꯅꯠꯇ꯭ꯔꯒ ꯅꯣꯡꯃꯗꯤ ꯁꯣꯏꯗꯅ ꯃꯍꯥꯛꯀꯤ ꯋꯥꯔꯤ ꯇꯥꯏꯕꯪ ꯑꯁꯤꯗ ꯇꯤꯜꯂꯛꯈꯤꯒꯅꯤ, ꯇꯥꯏꯕꯪꯗ ꯏꯍꯨꯜ ꯇꯝꯂꯛꯈꯤꯒꯅꯤꯌꯦ꯫ ꯀꯨꯝꯖꯥ ꯀꯌꯥꯅ ꯄꯨꯟꯁꯤꯟ, ꯆꯍꯤ ꯂꯤꯁꯥꯡ ꯀꯌꯥꯒꯤ ꯃꯇꯨꯡ, ꯁꯨꯊꯥꯡꯂꯣꯟ ꯑꯍꯨꯝ ꯃꯔꯤꯒꯤ ꯃꯇꯨꯡ ꯁꯣꯏꯗꯅ ꯃꯅꯤ ꯌꯥꯏ ꯑꯣꯏꯕꯗꯣ ꯇꯥꯏꯕꯪꯗ ꯊꯣꯛꯂꯛꯇꯨꯅ ꯊꯧꯗꯣꯛ ꯀꯌꯥ ꯊꯣꯛꯂꯛꯈꯤꯒꯅꯤ꯫ ꯑꯣꯖꯥ ꯒꯨꯔꯨꯁꯤꯡꯅ ꯌꯥꯋꯥ ꯑꯁꯤꯕꯨ ꯇꯠꯇꯅ ꯄꯥꯎꯃꯤꯂꯤꯗꯣ꯫ ꯑꯗꯨꯕꯨ ꯄꯤꯌꯥꯏꯅꯨ, ꯑꯩꯒꯤ ꯍꯥꯡꯇꯛ ꯑꯁꯤ ꯐꯥꯎꯕꯗꯤ ꯃꯗꯨ ꯐꯪꯕꯒꯤ ꯃꯃꯤꯗꯤ ꯎꯗ꯭ꯔꯤ꯫ ꯇꯣꯃꯥꯜ, ꯋꯥꯏꯅꯨ ꯂꯩꯃ, ꯅꯈꯣꯏ ꯑꯅꯤ ꯃꯨꯟꯅ ꯇꯥꯎ꯫ ꯅꯈꯣꯏ ꯑꯅꯤꯅ ꯅꯃꯥ ꯅꯄꯥ ꯒꯨꯔꯨꯁꯤꯡꯒꯤ ꯄꯥꯒꯤ ꯄꯔꯝ ꯄꯨꯒꯤ ꯄꯨꯔꯝ ꯌꯧꯕ ꯁꯛꯅꯕ ꯃꯗꯨꯒꯤ ꯂꯤꯈꯨꯟꯊꯤ ꯈꯣꯡꯒꯨꯜꯕꯨ ꯂꯤꯔꯛꯎꯀꯣ꯫ ꯇꯣꯃꯥꯜ ꯉꯁꯤꯁꯨ ꯐꯤꯔꯦꯞ ꯑꯗꯨ ꯍꯣꯡꯗ꯭ꯔꯤ꯫ ꯑꯗꯨꯃꯛ ꯐꯪꯗ꯭ꯔꯤ ꯐꯥꯎꯕ ꯆꯠꯊꯈꯤꯒꯅꯤ ꯈꯜꯂꯤ꯫ ꯃꯔꯨ ꯑꯣꯏꯅ ꯊꯧꯔꯝ ꯑꯗꯨꯗꯤ ꯃꯁꯥꯅ ꯑꯅꯝꯕ ꯑꯣꯏꯅ ꯄꯥꯡꯏ꯫ ꯇꯣꯃꯥꯜꯅ ꯑꯄꯣꯛꯄ ꯄꯂꯦꯝꯕꯨ ꯁꯛꯈꯪꯅꯍꯧꯗ ꯂꯤꯛꯂꯨ ꯇꯠꯈ꯭ꯔꯕ ꯃꯃꯤꯕꯨ ꯃꯤꯅꯨꯡꯁꯤ ꯍꯩꯕꯤ ꯏꯃꯥ ꯄꯤꯌꯥꯏꯅꯨ, ꯅꯪꯅ ꯄꯂꯦꯝ ꯁꯛꯅ ꯅꯥꯎꯌꯣꯛ ꯅꯥꯎꯀꯣꯟꯕꯤꯔꯛꯈꯤ꯫ ꯏꯃꯥꯒꯤ ꯃꯤꯅꯨꯡꯁꯤ ꯅꯆꯥ ꯑꯩꯈꯣꯏꯅ ꯉꯁꯤꯁꯨ ꯀꯥꯎꯗ꯭ꯔꯤ꯫ ꯏꯃꯥꯅ ꯄꯥꯝꯖꯔꯝꯕꯁꯤꯡ ꯑꯗꯨ ꯏꯃꯥꯅ ꯄꯥꯡꯊꯣꯛꯄ ꯉꯝꯂꯝꯗ꯭ꯔꯕꯁꯨ ꯅꯆꯥ ꯑꯩꯅ ꯁꯣꯏꯗꯅ ꯄꯥꯡꯊꯣꯛꯀꯅꯤ꯫ ꯁꯣꯏꯗꯅ ꯏꯃꯥꯒꯤ ꯅꯤꯡꯖꯔꯝꯕꯗꯨ ꯊꯨꯡꯍꯟꯒꯅꯤ꯫ ꯇꯣꯃꯥꯜ ꯂꯥꯠꯂꯤꯕ ꯂꯥꯏꯁꯪ ꯑꯗꯨꯒꯤ ꯑꯣꯏ ꯊꯪꯕꯗ ꯍꯧꯔꯤꯕ ꯂꯐꯨ ꯄꯥꯝꯕꯤ ꯑꯅꯤꯈꯛ ꯑꯗꯨꯗ ꯃꯨꯟꯅ ꯌꯦꯡꯉꯤ꯫ ꯃꯗꯨꯗ ꯁꯔꯣꯏ ꯐꯠꯇꯕꯤ ꯑꯅꯤꯈꯛ ꯀꯥꯏꯗꯣꯡꯗꯨꯅ ꯂꯩꯔꯤ꯫ ꯅꯨꯃꯤꯠ ꯊꯕꯥꯜ ꯌꯦꯡꯂꯒ ꯑꯍꯤꯡꯒꯤ ꯑꯃꯝꯕ ꯃꯇꯝꯗ ꯁꯔꯣꯏ ꯑꯗꯨꯕꯨ ꯀꯧꯊꯣꯛꯇꯨꯅ ꯑꯃꯥꯏꯕ ꯇꯣꯃꯥꯜꯅ ꯁꯥꯟꯅꯩ꯫ ꯑꯍꯤꯡꯒꯤ ꯃꯇꯝꯗ ꯁꯔꯣꯏ ꯅꯨꯄꯤ ꯑꯗꯨꯕꯨ ꯀꯧꯊꯣꯛꯇꯨꯅ ꯂꯩꯁꯅꯥꯒꯤ ꯃꯌꯨꯝꯗ ꯊꯥꯗꯨꯅ ꯏꯪꯈꯣꯜ ꯑꯗꯨꯒꯤ ꯂꯥꯏꯔꯝ ꯇꯤꯂꯝ ꯃꯑꯣꯡ ꯃꯇꯧ ꯄꯨꯝꯅꯃꯛ ꯍꯥꯟꯅ ꯂꯣꯏꯅꯃꯛ ꯌꯦꯡꯊꯣꯛꯂꯕꯅꯤ꯫ ꯇꯣꯃꯥꯜ ꯁꯔꯣꯏ ꯑꯗꯨꯕꯨ ꯌꯦꯡ ꯍꯥꯏꯔꯛꯏ, "ꯅꯈꯣꯏꯅ ꯃꯍꯥꯛꯄꯨ ꯃꯄꯥꯟ ꯂꯥꯡꯗ ꯀꯧꯊꯣꯛꯀꯗꯕꯅꯤ, ꯁꯣꯔ ꯑꯗꯨ ꯊꯠꯀꯗꯕꯅꯤ꯫ ꯃꯗꯨꯗꯇ ꯅꯈꯣꯏꯅ ꯃꯣꯡꯕ ꯃꯌꯨꯝꯗ ꯆꯪꯕ ꯊꯣꯡꯖꯤꯜ ꯑꯗꯨ ꯀꯥꯟꯁꯤꯟꯗꯨꯅ ꯆꯪꯕ ꯉꯝꯒꯗꯧꯔꯤꯕꯅꯤ꯫" ꯁꯔꯣꯏ ꯑꯃꯅ ꯈꯨꯝꯃꯛꯏ, "ꯑꯗꯨꯉꯩ ꯃꯣꯡꯕ ꯌꯨꯝꯖꯥꯎ ꯑꯗꯨ ꯁꯥꯕꯗ ꯁꯥꯏꯖꯤꯟꯗ ꯁꯌꯥꯗ ꯃꯁꯤ ꯃꯌꯥꯗ ꯃꯌꯦꯛꯅꯆꯤꯡꯕ ꯃꯐꯝꯁꯤꯡꯗ ꯃꯇꯤꯛ ꯂꯩꯕ ꯈꯣꯌꯨꯝ ꯂꯥꯏꯒꯤ ꯃꯒꯨꯟ ꯆꯦꯟꯕ ꯋꯥꯡꯊꯣꯏꯕ ꯇꯂꯥ ꯄꯥꯃꯦꯜꯒꯤ ꯎꯁꯥꯁꯤꯡ ꯍꯥꯞꯈꯤꯕꯅ ꯁꯔꯣꯏ ꯑꯩꯈꯣꯏꯅ ꯐꯠꯇꯕ ꯀꯥꯏꯗꯣꯡꯕ ꯍꯦꯛꯇꯃꯛ ꯆꯪꯁꯤꯜꯂꯨꯕꯁꯨ ꯉꯝꯗꯕꯅꯤ꯫" ꯅꯣꯛꯐꯦꯠ ꯇꯧꯅ ꯋꯥ ꯃꯈꯥ ꯇꯥꯔꯛꯏ, "ꯍꯥ ꯍꯥ, ꯅꯍꯥꯟꯗꯣ ꯑꯩꯁꯦ ꯃꯥꯏ ꯊꯛꯄ ꯍꯥꯏꯗꯨꯅꯤ, ꯊꯣꯡꯒꯥꯜ ꯑꯣꯟꯅꯅ ꯆꯪꯗꯨꯅ ꯊꯋꯥꯏ ꯃꯤ ꯑꯃꯕꯨ ꯃꯤꯀꯧ ꯊꯥꯒꯧꯔꯨꯔꯦ꯫ ꯑꯩꯁꯨ ꯂꯩꯁꯅꯥꯒꯤ ꯊꯋꯥꯏꯅꯤ ꯈꯟꯗꯅ ꯑꯗꯨꯃꯛ ꯂꯩ꯫" ꯊꯋꯥꯏ ꯑꯗꯨꯕꯨ ꯑꯩꯅ ꯀꯧꯊꯣꯛꯇꯨꯅ ꯃꯈꯧꯔꯤ ꯆꯔꯨꯝ ꯑꯗꯨꯗ ꯊꯧꯔꯤ ꯀꯣꯡꯒꯣꯏ ꯂꯥꯛꯇꯨꯅ ꯌꯥꯡꯗꯧ ꯂꯝꯕꯤꯗ ꯁꯨꯔꯣ ꯁꯨꯔꯣ ꯆꯤꯡꯗꯨꯅ ꯏꯁꯤꯛꯍꯦꯜꯒꯤ ꯂꯣꯛꯃꯥꯡ ꯇꯝꯅ ꯄꯨꯕꯅꯤ꯫ ꯑꯗꯨꯕꯨꯅꯦ ꯇꯥꯗ, ꯀꯣꯟꯅꯊꯪꯗ ꯊꯋꯥꯏ ꯑꯗꯣ ꯂꯩꯁꯅꯥꯒꯤ ꯅꯠꯇꯦ ꯍꯥꯏꯕ ꯈꯪꯂꯛꯈꯤ꯫ ꯁꯔꯣꯏ ꯑꯁꯤ ꯀꯌꯥꯗ ꯃꯥꯏ ꯊꯛꯈ꯭ꯔꯕꯅꯣ ꯍꯥꯏꯕꯅꯤ꯫ ꯑꯗꯨꯉꯩ ꯇꯥꯏꯕꯪ ꯂꯛꯇ ꯇꯤꯜꯂꯤꯉꯩ ꯈꯠ ꯈꯠ ꯂꯥꯎꯕꯗꯣ ꯍꯧꯖꯤꯛ ꯐꯥꯎꯕ ꯍꯣꯡꯗꯣꯛꯄ ꯉꯝꯗꯦ ꯍꯥꯏ ꯋꯥꯅꯤ꯫" ꯇꯣꯃꯥꯜꯅ, "ꯑꯗꯨꯒꯨꯝꯕ ꯇꯥꯏꯑꯣꯟꯅꯕ ꯊꯕꯛ ꯑꯗꯨ ꯅꯪꯅ ꯇꯧꯗꯅ ꯀꯅꯥꯅ ꯇꯧꯒꯅꯤ? ꯃꯗꯨꯅꯅꯤ ꯅꯄꯨꯟꯁꯤ ꯑꯗꯨ ꯇꯥꯏꯕꯪ ꯂꯛꯇ ꯀꯨꯏꯅ ꯇꯤꯟꯕ ꯐꯪꯗꯅ ꯂꯥꯏꯔꯝꯂꯦꯟꯗꯃꯛꯁꯨ ꯌꯧꯕ ꯉꯝꯗ ꯑꯅꯤ ꯑꯁꯤꯒꯤ ꯃꯔꯛꯇ ꯍꯥ ꯑꯣꯏꯗꯨꯅ ꯀꯣꯏꯄꯥꯏ ꯄꯥꯏꯗꯨꯅ ꯂꯩꯔꯤꯕꯗꯣ꯫ ꯑꯗꯨꯕꯨ ꯄꯨꯝꯅꯃꯛ ꯂꯣꯏꯅꯃꯛ ꯍꯧꯈ꯭ꯔꯦ꯫ ꯍꯧꯖꯤꯛꯇꯤ ꯑꯩꯈꯣꯏꯒꯤ ꯃꯇꯝ ꯌꯧꯁꯤꯜꯂꯛꯂꯕꯅꯤ꯫ ꯑꯩꯒꯤꯗꯤ ꯊꯕꯛ ꯄꯨꯝꯅꯃꯛ ꯅꯈꯣꯏ ꯑꯅꯤꯗ ꯂꯣꯏꯅꯃꯛ ꯁꯤꯟꯅꯔꯕꯅꯤ꯫ ꯅꯪꯅ ꯄꯨꯝꯅꯃꯛ ꯄꯥꯡꯊꯣꯛꯀꯗꯕꯅꯤ꯫ ꯃꯇꯝ ꯑꯁꯤ ꯊꯦꯡꯈꯤꯅꯤ, ꯅꯣꯡꯉꯥꯟꯕꯅ ꯍꯥꯟꯈꯤꯒꯅꯤ꯫ ꯆꯠꯂꯣ, ꯅꯊꯧ ꯄꯥꯡꯖꯔꯨꯔꯣ꯫" ꯁꯔꯣꯏ ꯑꯅꯤ ꯑꯗꯨ ꯃꯃꯥꯏ ꯃꯈꯥ ꯑꯣꯟ ꯅꯨꯡꯁꯤꯠꯀꯤ ꯃꯃꯥꯡ ꯊꯥꯗꯨꯅ ꯊꯨꯅ ꯌꯥꯡꯅ ꯆꯠꯈ꯭ꯔꯦ꯫ ꯇꯣꯃꯥꯜ ꯃꯍꯥꯛꯅ ꯇꯧꯔꯝꯕ ꯊꯕꯛꯁꯤꯡ ꯑꯗꯨ ꯅꯤꯡꯊꯤꯅ ꯂꯣꯏꯁꯤꯜꯂꯒ ꯏꯃꯨꯡꯗ ꯆꯪꯈ꯭ꯔꯦ꯫ ꯁꯔꯣꯏ ꯅꯨꯄꯤ ꯑꯗꯨ ꯑꯁꯨꯝ ꯂꯥꯛꯄꯅ ꯂꯩꯁꯅꯥꯒꯤ ꯃꯌꯨꯝ ꯌꯧꯔꯦ꯫ ꯁꯨꯃꯥꯡ ꯑꯗꯨꯗ ꯂꯦꯞ ꯃꯈꯣꯜ ꯊꯣꯛꯅ ꯂꯩꯁꯅꯥꯕꯨ ꯇꯥꯅꯕꯅꯤ ꯍꯥꯏꯗꯨꯅ ꯀꯧꯏ꯫ "ꯂꯩꯁꯅꯥ, ꯂꯩꯁꯅꯥ, ꯃꯄꯥ ꯂꯥꯡ ꯑꯁꯤꯗ ꯊꯣꯛꯂꯛꯎ꯫ ꯉꯁꯤꯗꯤ ꯆꯞ ꯆꯥꯕ ꯋꯥꯐꯝ ꯑꯃ ꯉꯥꯡꯅꯁꯤ꯫" ꯂꯩꯁꯅꯥ ꯆꯉꯟ ꯆꯥꯗꯨꯅ ꯑꯗꯨꯃꯛ ꯉꯟꯅ ꯇꯨꯝꯈ꯭ꯔꯕꯅꯤ꯫ ꯅꯤꯡꯉꯥꯏꯗꯨꯅ ꯇꯨꯝꯗꯨꯅ ꯂꯩꯔꯤ꯫ ꯁꯔꯣꯏ ꯑꯗꯨꯅ ꯑꯃꯨꯛꯀꯁꯨ ꯍꯥꯏꯔꯛꯏ, "ꯅꯍꯥꯟ ꯃꯈꯩꯗꯤ ꯃꯃꯤ ꯁꯥꯃꯤ ꯑꯣꯏ, ꯃꯆꯦꯛꯇ ꯃꯌꯥꯗ ꯑꯀꯤ ꯑꯈꯪ ꯄꯤꯕꯅꯤ꯫ ꯉꯁꯤ ꯍꯥꯏꯕ ꯀꯣꯔꯧ ꯅꯣꯡꯖꯥꯁꯤꯗꯒꯤꯗꯤ ꯅꯪꯒꯤ ꯌꯥꯏꯕꯤ ꯊꯋꯥꯏꯗꯨ ꯂꯧꯗ꯭ꯔꯤ ꯐꯥꯎꯕ ꯁꯔꯣꯏ ꯑꯩꯈꯣꯏꯅꯤꯒꯤ ꯁꯛꯇꯝ ꯑꯁꯤ ꯎꯠꯇꯨꯅ ꯂꯩꯁꯅꯥ ꯅꯪꯕꯨ ꯑꯀꯤ ꯇꯨꯖꯨꯡꯍꯜꯂꯒꯦ꯫ ꯃꯄꯥꯁꯤꯗ ꯊꯨꯅ ꯊꯣꯛꯂꯛꯎ꯫" ꯁꯔꯣꯏ ꯑꯗꯨ ꯂꯩꯁꯅꯥꯒꯤ ꯃꯌꯨꯝ ꯑꯗꯨ ꯑꯃꯨꯛꯇꯪ ꯀꯣꯏꯅ ꯂꯩꯊꯣꯛꯏ꯫ ꯌꯥꯏ ꯑꯗꯨꯅ ꯐꯣꯡꯈꯤꯕ ꯂꯩꯔꯤꯕ ꯃꯐꯝ ꯑꯗꯨꯗꯅ ꯀꯗꯥꯏꯋꯥꯏꯗꯕꯨ ꯑꯣꯏꯔꯤꯕꯅꯣ? ꯃꯈꯨꯠ ꯑꯗꯨꯅ ꯂꯩꯕꯥꯛ ꯑꯗꯨꯗ ꯑꯃꯨꯛ ꯈꯣꯔꯣ ꯈꯣꯔꯣ ꯈꯣꯠꯂꯤ꯫ ꯇꯨꯝꯗꯨꯅ ꯂꯩꯔꯨꯔꯕ ꯂꯩꯁꯅꯥ ꯑꯗꯨ ꯃꯅꯥꯀꯣꯡ ꯑꯗꯨꯗ ꯇꯥꯔꯛꯂꯤꯕ ꯈꯣꯟꯖꯦꯜ ꯑꯗꯨꯅ ꯃꯤꯀꯞ ꯊꯣꯔꯛꯂꯤ꯫ ꯁꯅꯥꯃꯛꯀꯤ ꯃꯍꯥꯛꯅ ꯇꯨꯝꯂꯤꯕ ꯀꯥ ꯑꯗꯨꯒꯤ ꯐꯛꯂꯥꯡ ꯋꯥꯡꯃꯗꯅꯤ ꯁꯔꯣꯏ ꯑꯅꯤ ꯑꯗꯨꯅ ꯈꯣꯠꯂꯤꯕꯗꯣ꯫ ꯂꯩꯁꯅꯥ ꯃꯁꯥꯗꯤ ꯇꯥꯁꯤꯟꯗꯨꯅ ꯑꯀꯤꯕ ꯃꯑꯣꯡꯗ ꯇꯨꯃꯤꯟꯅ ꯂꯩ꯫ ꯁꯔꯣꯏ ꯑꯃꯅ ꯑꯃꯨꯛ ꯍꯥꯏꯔꯛꯏ, "ꯃꯁꯤꯗ ꯑꯣꯏꯔꯝꯂꯔꯣꯏ꯫ ꯌꯨꯝ ꯑꯁꯤꯒꯤ ꯃꯅꯨꯡꯗ ꯁꯣꯏꯗꯅ ꯂꯩꯕ ꯃꯑꯣꯡ ꯑꯣꯏꯔꯝꯒꯅꯤ꯫ ꯑꯩꯗꯤ ꯀꯔꯝ ꯇꯧꯒꯅꯤ? ꯌꯨꯝꯁꯤꯗ ꯂꯩꯔꯤꯕ ꯅꯨꯄꯤ ꯑꯁꯤꯁꯨ ꯃꯅꯥ ꯑꯁꯤ ꯇꯥꯊꯤꯔꯕ꯭ꯔꯥ ꯈꯪꯗꯦ꯫ ꯍꯣꯏꯅꯤ ꯃꯥꯏꯅꯤꯁꯨ ꯑꯃꯠꯇ ꯍꯥꯏꯗꯦ꯫" ꯁꯔꯣꯏ ꯑꯗꯨ ꯈꯣꯟꯖꯦꯜ ꯈꯔ ꯊꯣꯛꯅ ꯂꯩꯁꯅꯥꯕꯨ ꯇꯥꯅꯕ ꯑꯃꯨꯛ ꯀꯧꯔꯛꯏ꯫ "ꯀꯥꯟꯅꯔꯣꯏ, ꯏꯃꯨꯡꯗ ꯂꯩꯕꯗꯨꯅ ꯑꯩꯅ ꯐꯖꯅ ꯍꯥꯏꯔꯤꯉꯩꯗ ꯃꯄꯥꯁꯤꯗ ꯊꯣꯛꯂꯛꯎ, ꯅꯠꯇ꯭ꯔꯕꯗꯤ ꯅꯍꯥꯛ ꯅꯥꯇꯩ ꯀꯌꯥ ꯆꯥꯔꯣꯏ꯫" ꯃꯇꯝ ꯈꯔꯒꯤ ꯃꯃꯥꯡꯗꯒꯤ ꯈꯪꯍꯧꯗꯅ ꯂꯩꯁꯅꯥꯒꯤ ꯃꯁꯥꯗ ꯑꯀꯤ ꯇꯨꯖꯨꯡꯅꯕ ꯐꯥꯎꯍꯜꯂꯤꯕ ꯄꯤꯔꯛꯂꯤꯕꯅꯤ꯫ ꯃꯍꯥꯛꯅ ꯀꯅꯥꯅꯣ ꯀꯔꯤꯅꯣ ꯍꯥꯏꯕꯁꯨ ꯑꯃꯠꯇ ꯈꯪꯂꯨꯗꯦ꯫ ꯉꯁꯤꯗꯤ ꯂꯩꯁꯅꯥ ꯃꯊꯃꯣꯏꯗ ꯑꯀꯤꯕ ꯐꯥꯎꯔꯕꯁꯨ ꯄꯨꯝꯅꯃꯛ ꯈꯪꯖꯤꯜꯂꯒ ꯀꯅꯥꯅꯣ ꯀꯔꯤꯅꯣ ꯍꯥꯏꯕꯗꯨ ꯈꯪꯗꯣꯛꯅꯕ ꯍꯣꯠꯅꯔꯒꯦ ꯈꯜꯂꯤ꯫ ꯑꯗꯨꯕꯨ ꯃꯍꯥꯛ ꯃꯄꯥꯜꯗ ꯊꯣꯛꯀꯦ ꯍꯥꯏꯕꯗꯤ ꯈꯟꯗꯦ꯫ ꯊꯣꯛꯂꯨꯔꯕꯗꯤ ꯈꯨꯗꯣꯡ ꯆꯥꯔꯣꯏ ꯍꯥꯏꯕꯁꯤꯁꯨ ꯃꯁꯥꯅ ꯈꯪꯖꯩ꯫ ꯂꯩꯁꯅꯥ ꯐꯃꯨꯡ ꯑꯗꯨꯗ ꯐꯝꯅ ꯐꯝꯅ ꯃꯄꯥꯜꯗ ꯂꯩꯔꯤꯕꯁꯤꯡ ꯑꯗꯨꯕꯨ ꯇꯥꯅꯕ ꯈꯣꯟꯖꯦꯜ ꯊꯣꯛꯅ ꯍꯥꯏꯔꯛꯏ꯫ ꯂꯩꯁꯅꯥꯅ, "ꯑꯩꯕꯨ ꯀꯧꯔꯤꯕ ꯅꯈꯣꯏꯕꯨ ꯀꯅꯥ ꯀꯅꯥꯅꯣ? ꯀꯔꯤꯒꯤ ꯅꯈꯣꯏꯅ ꯈꯨꯟꯗꯤꯟꯅꯐꯝ ꯏꯔꯩ ꯂꯩꯇꯕꯒꯨꯝ ꯅꯨꯃꯤꯠ ꯈꯨꯗꯤꯡꯒꯤ ꯑꯩꯒꯤ ꯌꯨꯝ ꯑꯁꯤꯗ ꯂꯥꯛꯇꯨꯅ ꯆꯔꯥꯡꯅꯔꯤꯕ, ꯈꯨꯟꯗꯤꯟꯅꯔꯤꯕꯅꯣ? ꯍꯥꯏꯌꯨ, ꯅꯈꯣꯏꯕꯨ ꯀꯅꯥꯅꯣ? ꯍꯥꯏꯗꯕꯁꯨ ꯌꯥꯔꯣꯏ꯫" ꯁꯔꯣꯏ ꯑꯃꯅ ꯈꯨꯝꯃꯛꯏ, "ꯑꯣ, ꯑꯣ, ꯑꯩꯈꯣꯏꯅ ꯉꯁꯥꯏ ꯃꯈꯩ ꯀꯧꯔꯤꯕꯁꯤ ꯅꯍꯥꯛ ꯇꯥꯕꯗꯤ ꯇꯥꯔꯤꯕ ꯑꯣꯏꯔꯦꯀꯣ? ꯅꯥꯄꯗꯨꯗꯤ ꯄꯪꯗ꯭ꯔꯤꯕ ꯑꯣꯏꯔꯦꯀꯣ? ꯑꯩꯈꯣꯏꯕꯨ ꯀꯅꯥꯅꯣ ꯀꯔꯤꯅꯣ ꯑꯃꯨꯛ ꯍꯪꯗ꯭ꯔꯕꯁꯨ ꯃꯄꯥ ꯂꯥꯡ ꯑꯁꯤꯗ ꯊꯨꯅ ꯊꯣꯛꯂꯛꯎ꯫ ꯑꯗꯨꯀꯥꯟꯗ ꯑꯩꯈꯣꯏꯕꯨ ꯀꯅꯥꯅꯣ ꯍꯥꯏꯕꯗꯨ ꯂꯣꯏꯅꯃꯛ ꯈꯪꯂꯒꯅꯤ꯫" ꯂꯩꯁꯅꯥꯅ, "ꯂꯩꯁꯅꯥ, ꯑꯩ ꯑꯄꯪꯕꯤꯗꯤ ꯅꯠꯇꯦ, ꯋꯥꯁꯤꯠꯅ ꯊꯥꯔꯒ ꯆꯠꯄ ꯃꯤꯁꯨ ꯅꯠꯇꯦ꯫ ꯅꯈꯣꯏꯅ ꯑꯩꯉꯣꯟꯗ ꯄꯥꯝꯂꯤꯕꯁꯤ ꯀꯔꯤꯅꯣ ꯍꯥꯏꯌꯨ꯫" ꯁꯔꯣꯏ ꯑꯃꯅ, "ꯅꯪꯒꯤ ꯊꯋꯥꯏ, ꯅꯪꯒꯤ ꯌꯥꯏꯕꯤ, ꯃꯗꯨꯅꯤ ꯑꯩꯈꯣꯏꯅ ꯄꯥꯝꯂꯤꯕꯁꯤ꯫" ꯑꯁꯤ ꯍꯥꯏꯔꯒ ꯁꯔꯣꯏ ꯅꯨꯄꯤ ꯑꯗꯨ ꯈꯣꯟꯖꯦꯜ ꯍꯧꯅ ꯄꯨꯟꯅ ꯅꯣꯛꯏ, ꯑꯗꯨꯒ ꯋꯥ ꯃꯈꯥ ꯇꯥꯔꯛꯏ, "ꯅꯪꯒꯤ ꯌꯥꯏꯕꯤꯕꯨ ꯂꯧꯔꯒ ꯂꯝꯂꯦꯟ ꯆꯤꯡꯅꯨꯡ ꯍꯨꯠ ꯇꯝꯅꯕꯨ ꯊꯥꯒꯦꯗꯣ, ꯃꯗꯨꯅ ꯀ꯭ꯋꯥꯛꯂꯩꯃꯥꯕꯨ ꯂꯃꯜ ꯁꯤꯡꯕ ꯁꯛꯀꯦꯗꯣ꯫" ꯂꯩꯁꯅꯥꯅ, "ꯀꯅꯥꯒꯤ ꯆꯤꯡꯅꯨꯡ ꯍꯨꯠ, ꯀꯅꯥꯒꯤ ꯀ꯭ꯋꯥꯛꯂꯩ? ꯌꯨꯝꯗꯣꯡ ꯑꯁꯤꯗ ꯅꯥꯏꯇꯣꯝ ꯏꯊꯟꯗ ꯂꯩ ꯍꯥꯏꯗꯨꯅ ꯎꯁꯤꯠꯇ꯭ꯔꯤꯕ ꯅꯠꯇ꯭ꯔꯥ? ꯃꯁꯤꯃꯗꯤ ꯈꯪꯖꯧ꯫ ꯂꯩꯁꯅꯥ ꯑꯩꯉꯣꯟꯗ ꯍꯦꯟꯕꯨ ꯍꯦꯟꯖꯤꯜꯂꯛꯂꯕꯗꯤ ꯇꯥꯏꯕꯪ ꯃꯤ ꯑꯣꯏꯁꯅꯨ, ꯆꯤꯡꯉꯨ ꯂꯥꯏ ꯁꯔꯣꯏꯁꯨ ꯑꯣꯏꯁꯅꯨ, ꯄꯨꯝꯅꯃꯛ ꯃꯥꯌꯣꯛꯅꯒꯅꯤ꯫" ꯁꯔꯣꯏ ꯑꯃꯅ, "ꯅꯪꯒꯤ ꯗꯞꯇ ꯀꯤꯗꯨꯅ ꯆꯦꯟꯒꯗꯕ ꯁꯔꯣꯏꯗꯤ ꯅꯠꯇꯦ꯫ ꯋꯥꯡꯂꯦꯟ ꯑꯁꯤ ꯅꯣꯡꯉꯥꯟꯈꯤꯕꯅ ꯍꯥꯟꯈꯤꯅꯤ꯫ ꯄꯔꯞ ꯄꯔꯞ ꯃꯄꯥꯜꯁꯤꯗ ꯊꯣꯛꯂꯛꯎ꯫" ꯂꯩꯁꯅꯥꯅ, "ꯑꯗꯨꯉꯩ ꯏꯄꯨ ꯃꯣꯡꯌꯥꯝꯕꯅ ꯁꯤꯖꯤꯟꯅꯔꯝꯕ ꯀꯥꯡꯖꯩ ꯉꯁꯤꯁꯨ ꯂꯩꯔꯤ꯫ ꯂꯨꯈꯨꯝꯗ ꯅꯤꯡꯊꯤꯅ ꯊꯝꯂꯤ꯫ ꯀꯥꯡꯖꯩ ꯃꯍꯥꯛꯅ ꯅꯈꯣꯏꯕꯨ ꯀꯣꯠꯂꯒ ꯂꯩꯁꯅꯥ ꯑꯩꯒꯤ ꯑꯄꯦꯟꯕ ꯑꯣꯏꯔꯒꯦ꯫ ꯅꯈꯣꯏ ꯂꯩꯔꯝꯃꯨ꯫" ꯁꯔꯣꯏꯅ, "ꯅꯕꯨꯗꯧ ꯅꯕꯦꯟꯗꯧꯅ ꯆꯤꯡꯉꯨ ꯂꯥꯏ ꯁꯥꯟꯅꯔꯝꯕꯒꯤ ꯏꯒꯤ ꯁꯨꯊꯥꯡ ꯅꯍꯥꯛꯁꯨ ꯋꯥꯉꯥꯡ ꯀꯥꯆꯤ ꯊꯥꯕꯗ ꯑꯣꯟꯊꯣꯛꯅ ꯍꯩꯔꯦꯅꯦ꯫ ꯅꯪꯒꯤ ꯀꯥꯡꯖꯩ ꯑꯗꯨ ꯍꯥꯟꯅ ꯃꯥꯡꯍꯟꯈꯤꯒꯦ, ꯈꯪꯒꯅꯤꯗꯣ꯫" ꯂꯩꯁꯅꯥꯅ, "ꯅꯈꯣꯏꯅ ꯉꯝꯂꯦ ꯑꯩꯒꯤ ꯌꯥꯏꯕꯤ ꯊꯋꯥꯏꯕꯨ ꯂꯧ, ꯑꯩꯅ ꯉꯝꯂꯦ ꯅꯈꯣꯏꯒꯤ ꯊꯋꯥꯏꯕꯨ ꯂꯧꯒꯦ, ꯂꯩꯔꯝꯃꯨꯗꯣ꯫" ꯂꯩꯁꯅꯥꯒꯤ ꯋꯥꯍꯩ ꯑꯗꯨꯗ ꯁꯔꯣꯏ ꯑꯅꯤ ꯑꯗꯨ ꯇꯁꯦꯡꯅ ꯀꯤꯕꯗꯤ ꯐꯥꯎꯔꯕꯅꯤ꯫ ꯀꯥꯡꯖꯩ ꯍꯥꯏꯕ ꯄꯣꯠꯁꯛ ꯑꯁꯤ ꯃꯈꯣꯏꯒꯤꯗꯤ ꯈ꯭ꯋꯥꯏꯗꯒꯤ ꯀꯤꯖꯕ ꯄꯣꯠꯁꯛꯅꯤ꯫ ꯀꯥꯡꯖꯩ ꯑꯗꯨꯅ ꯃꯈꯣꯏꯒꯤ ꯃꯁꯥꯗ ꯁꯣꯛꯈ꯭ꯔꯕꯗꯤ ꯈꯟ ꯃꯐꯝ ꯑꯗꯨ ꯊꯥꯗꯣꯛꯂꯝꯂꯒ ꯊꯨꯅ ꯌꯥꯡꯅ ꯆꯠꯈ꯭ꯔꯦ꯫ ꯂꯩꯁꯅꯥ ꯐꯃꯨꯡ ꯑꯗꯨꯗ ꯐꯝ ꯃꯤꯠꯂꯨꯗ ꯐꯤꯔꯥꯡ ꯏꯍꯧꯅ ꯃꯃꯥꯕꯨ ꯅꯤꯡꯁꯤꯡꯅ ꯀꯞꯆꯩ꯫ "ꯏꯃꯥ, ꯅꯆꯥ ꯌꯥꯝꯅ ꯋꯥꯔꯦ꯫ ꯇꯥꯏꯕꯪ ꯑꯁꯤꯗ ꯂꯩꯅꯤꯡꯗ꯭ꯔꯦ꯫ ꯇꯥꯏꯕꯪꯗꯁꯨ ꯃꯪꯂꯥꯟꯗꯁꯨ ꯂꯩꯇꯥꯐꯝ ꯑꯃꯠꯇ ꯈꯪꯗ꯭ꯔꯦ꯫ ꯏꯃꯥ, ꯅꯍꯥꯛꯅ ꯅꯆꯥ ꯑꯩꯒꯤ ꯅꯥꯛꯇ ꯂꯦꯡꯗꯅ ꯂꯩꯔꯝꯂꯕꯗꯤ ꯅꯆꯥꯅ ꯋꯥꯔꯤꯕꯁꯤ ꯋꯥꯔꯝꯂꯣꯏꯀꯣ꯫" ꯑꯍꯤꯡ ꯑꯗꯨ ꯑꯁꯨꯝ ꯇꯞꯅ ꯇꯞꯅ ꯍꯧꯈ꯭ꯔꯦ꯫ ꯑꯁꯨꯝꯅ ꯀꯣꯔꯧ ꯃꯁꯤꯡꯅ ꯑꯁꯨꯝ ꯋꯥꯏꯁꯤꯟꯈꯤꯕꯅ ꯏꯉꯥꯒꯤ ꯃꯉꯥꯅꯤ ꯄꯥꯟꯕ ꯏꯕꯗꯧ ꯏꯕꯦꯟꯗꯧ ꯑꯅꯤꯒꯤ ꯍꯔꯥꯎ ꯆꯥꯛꯁꯦꯠ ꯇꯝꯕ ꯅꯨꯃꯤꯠ ꯁꯤꯡꯕꯨꯝ ꯑꯗꯨ ꯃꯧꯑꯣꯏꯔꯤ꯫ ꯑꯍꯥꯟꯕ ꯅꯨꯃꯤꯠ ꯑꯁꯤꯒꯤ ꯅꯨꯃꯤꯗꯥꯡꯒꯤ ꯃꯇꯝꯗ ꯄꯥꯠ ꯑꯗꯨꯗ ꯏꯇꯤꯜꯂꯔꯤꯕ ꯆꯅꯤꯡ ꯇꯨꯔꯦꯜ ꯃꯁꯥꯡ ꯑꯗꯨꯗ ꯀꯨꯝ ꯍꯤꯗꯦꯟ ꯇꯥꯐꯝ ꯑꯃꯗ ꯂꯥꯏꯒꯤ ꯊꯧꯔꯝ ꯄꯥꯡꯂꯒ ꯆꯤꯉꯨ ꯂꯥꯏꯕꯨ ꯏꯀꯧꯒꯗꯧꯔꯤꯕꯅꯤ꯫ ꯊꯝꯕꯧꯁꯨ ꯂꯥꯡꯐꯩꯗꯒꯤ ꯍꯜꯂꯛꯇꯨꯅ ꯃꯌꯨꯝꯗ ꯂꯩꯔꯕꯅꯤ꯫ ꯂꯩꯁꯅꯥꯁꯨ ꯅꯨꯃꯤꯠ ꯑꯗꯨꯗꯤ ꯆꯉꯟ ꯆꯥꯗꯨꯅ ꯊꯣꯡ ꯑꯗꯨ ꯁꯦꯠꯅ ꯂꯣꯟꯁꯤꯟ ꯏꯃꯨꯡꯗ ꯃꯣꯏꯊꯥꯞ ꯑꯗꯨ ꯋꯥꯡꯂꯦꯟ ꯈꯔ ꯑꯃꯅꯤ ꯅꯥꯏꯔꯤ꯫ ꯂꯥꯏꯕꯨꯡꯅ ꯑꯃꯥꯏꯕ ꯑꯃꯥꯏꯕꯤꯁꯤꯡ, ꯈꯨꯜꯒꯤ ꯑꯍꯜ ꯂꯃꯟꯁꯤꯡ, ꯅꯍꯥꯁꯤꯡ, ꯅꯨꯄꯤ ꯑꯉꯥꯡ ꯈꯔ ꯑꯃꯁꯨ ꯇꯤꯜꯂꯤ꯫ ꯂꯥꯏ ꯄꯨꯒꯗꯕ ꯀꯥꯡꯕꯨꯅ ꯑꯁꯦꯡꯕ ꯐꯤꯖꯣꯜ ꯁꯦꯠꯇꯨꯅ ꯊꯧꯔꯥꯡꯏ꯫ ꯑꯃꯥꯏꯕ ꯑꯃꯥꯏꯕꯤꯁꯤꯡꯅ ꯂꯥꯏ ꯂꯧꯈꯠꯄꯒꯤ ꯊꯧꯔꯝ ꯑꯗꯨ ꯁꯣꯏꯈꯤꯗꯅꯕ ꯍꯥꯏꯗꯨꯅ ꯅꯤꯡꯊꯤꯅ ꯈꯣꯏꯖꯪꯅ ꯍꯣꯠꯅꯔꯤ꯫ ꯑꯃꯥꯏꯕꯤꯁꯤꯡ ꯑꯗꯨꯒꯤ ꯃꯔꯛꯇ ꯑꯃꯥꯏꯕꯤ ꯁꯈꯤꯇꯣꯟꯁꯨ ꯌꯥꯎꯔꯤ꯫ ꯃꯍꯥꯛꯅ ꯃꯀꯣꯛ ꯑꯣꯏꯅ ꯊꯧ ꯄꯨꯔꯤ꯫ ꯑꯗꯨꯒꯨꯝꯕ ꯁꯤꯟꯐꯝꯗ ꯆꯍꯤ ꯐꯅ ꯌꯥꯝꯂꯤ ꯃꯍꯥꯛꯅ ꯇꯧꯔꯛꯂꯤꯕꯁꯤ꯫ ꯑꯗꯨꯅ ꯂꯥꯏꯒꯤ ꯂꯥꯏꯔꯝ ꯈꯨꯗꯤꯡꯗ ꯅꯤꯡꯊꯤꯅ ꯃꯃꯨꯠ ꯇꯥꯅ ꯂꯣꯏꯅꯃꯛ ꯈꯪ ꯍꯩꯔꯤ꯫ ꯈꯨꯟꯖꯥ ꯃꯤꯌꯥꯝ ꯑꯍꯜꯁꯤꯡꯅꯁꯨ ꯑꯃꯥꯏꯕꯤ ꯁꯈꯤꯇꯣꯟꯒꯤ ꯃꯒꯨꯟ ꯅꯤꯡꯊꯤꯅ ꯈꯪꯏ꯫ ꯑꯗꯨꯅ ꯆꯍꯤ ꯈꯨꯗꯤꯡꯒꯤ ꯆꯤꯉꯨ ꯂꯥꯏ ꯍꯔꯥꯎꯕꯗ ꯃꯍꯥꯛꯁꯨ ꯍꯥꯏꯖꯗꯨꯅ ꯌꯥꯎꯍꯜꯂꯤ꯫ ꯍꯥꯏꯖꯔꯨꯕꯗ ꯍꯔꯥꯎ ꯍꯔꯥꯎꯅ ꯑꯗꯨꯃꯛ ꯌꯥꯕꯤꯔꯛꯈꯤ꯫ ꯑꯃꯥꯏꯕꯤ ꯁꯈꯤꯇꯣꯟ ꯃꯍꯥꯛꯅ ꯍꯦꯛ ꯉꯝꯂꯤꯕ ꯃꯈꯩꯗꯤ ꯆꯤꯉꯨ ꯃꯍꯥꯛꯀꯤ ꯊꯧꯒꯜꯕꯨ ꯇꯧꯈꯤꯒꯦ ꯈꯜꯂꯤ꯫